الحمد لله رب العالمين، والصلاة والسلام على سيد الأنبياء والمرسلين وعلى آله وأصحابه أجمعين. قال النبي صلى الله تعالى عليه وسلم: أفشوا السلام وأطعموا الطعام وصلوا بالليل والنيام، أو كما عليه الصلاة والتسليم. ꯑꯜꯂꯥꯍ ꯋꯥꯍꯗꯍꯨ ꯂꯥ ꯁꯔꯤꯛꯅ ꯃꯨꯁꯜꯃꯥꯟ ꯑꯃꯒ ꯑꯃꯒ ꯎꯅꯕꯗ ꯀꯔꯤ ꯇꯧꯒꯅꯤ ꯍꯥꯏꯕ ꯍꯗꯤꯁ ꯑꯁꯤꯗ ꯑꯍꯥꯟꯕ ꯄꯥꯔꯥ ꯇꯝꯕꯤꯔꯤ, ꯁꯂꯥꯝ ꯇꯧꯕ꯫ ꯃꯤ ꯈꯨꯗꯤꯡ ꯂꯣꯏ ꯇꯧꯕ ꯉꯝꯕ ꯄꯣꯠ꯫ ꯍꯗꯤꯁꯦ ꯃꯨꯕꯥꯔꯀꯥ ꯑꯁꯤꯒꯤꯗ ꯍꯥꯏꯔꯤꯁꯤ, ꯁꯂꯥꯝꯕꯨ ꯁꯟꯗꯣꯛꯎ ꯍꯥꯏꯕ ꯋꯥꯍꯩꯁꯤꯅꯤ꯫ ꯑꯇꯣꯞꯄ ꯍꯗꯤꯁ ꯑꯃꯗ, ꯅꯪ ꯁꯂꯥꯝ ꯇꯧ, ꯅꯪ ꯃꯁꯛ ꯈꯪꯅꯕ ꯃꯤ ꯑꯣꯏꯔꯁꯨ, ꯈꯪꯅꯗꯕ ꯃꯤ ꯑꯣꯏꯔꯁꯨ, ꯃꯨꯁꯜꯃꯥꯟ ꯈꯨꯗꯤꯡꯃꯛ ꯃꯨꯁꯜꯃꯥꯟ ꯑꯃ ꯑꯣꯏꯕ ꯇꯥꯔꯒꯗꯤ ꯁꯂꯥꯝ ꯇꯧꯅꯒꯗꯕꯅꯤ꯫ "ꯑꯁꯂꯥꯃꯨ ꯑꯂꯩꯀꯨꯝ" ꯍꯥꯏꯕꯗ ꯅꯦꯀꯤ 10ꯅꯤ, "ꯋꯔꯍꯃꯇꯨꯜꯂꯥꯍ" ꯍꯥꯏꯕꯗ ꯅꯦꯀꯤ 10ꯅꯤ, "ꯋꯕꯔꯀꯥꯇꯨ" ꯍꯥꯏꯕꯗ ꯅꯦꯀꯤ 10ꯅꯤ꯫ ꯄꯨꯟꯅ 30ꯅꯤ ꯐꯪꯉꯤ꯫ ꯁꯂꯥꯝ ꯇꯧꯔꯤꯕ ꯃꯤꯗꯣ ꯑꯗꯨꯅ ꯁꯂꯥꯝꯒꯤ ꯄꯥꯎꯈꯨꯝ ꯄꯤꯔꯤꯕ ꯃꯤꯁꯤꯡꯗꯒꯤ ꯊꯥꯛ 100 ꯍꯦꯟꯅ ꯋꯥꯡꯍꯟꯕꯤꯒꯅꯤ꯫ ꯌꯥꯝ ꯂꯥꯏꯅ ꯇꯥꯟꯕ ꯌꯥꯈ꯭ꯔꯕꯅꯤ꯫ ꯍꯗꯤꯁ ꯁꯔꯤꯐ ꯑꯃꯗ ꯂꯥꯛꯏ, ꯀꯅꯥꯒꯨꯝꯕ ꯑꯃꯅ ꯅꯣꯡꯃꯗ ꯃꯤ 20ꯗ ꯁꯂꯥꯝ ꯇꯧꯔꯕ, ꯅꯨꯃꯤꯠꯇꯨꯗ ꯁꯤꯔꯦ, ꯑꯗꯨ ꯑꯣꯏꯕ ꯇꯥꯔꯗꯤ ꯃꯍꯥꯛ ꯖꯟꯅꯠꯇ ꯆꯪꯍꯟꯕꯤꯒꯅꯤ꯫ ꯑꯩꯈꯣꯏ ꯅꯣꯡꯃꯗ ꯊꯦꯡꯅꯔꯤꯁꯤꯗꯤ ꯃꯤ 20, 20 ꯇꯥꯏ꯫ ꯀꯌꯥ ꯌꯥꯝ ꯃꯤ ꯊꯦꯡꯅꯈ꯭ꯔꯦ꯫ ꯑꯁꯤꯗ "ꯑꯁꯂꯥꯃꯨ ꯑꯂꯩꯀꯨꯝ ꯋꯔꯍꯃꯇꯨꯜꯂꯥꯍꯤ ꯋꯕꯔꯀꯥꯇꯨ" ꯍꯥꯏꯕꯗ ꯅꯦꯀꯤ 30ꯁꯨ ꯐꯪꯉꯦ, ꯍꯥꯟꯅ ꯇꯧꯕꯒꯤ ꯊꯥꯛꯇꯨꯁꯨ ꯐꯪꯉꯦ, ꯑꯣꯔ ꯖꯟꯅꯠꯁꯨ ꯆꯪꯍꯟꯕꯤꯒꯅꯤ꯫ ꯑꯅꯤꯁꯨꯕ ꯑꯃꯅ, ꯍꯧꯖꯤꯛ ꯌꯨꯝꯁꯤꯡꯗ ꯂꯥꯏꯅꯥ ꯑꯃ ꯀꯟꯅ ꯁꯟꯗꯣꯔꯤ꯫ ꯇꯝꯅꯔꯦ, ꯅꯝꯕꯔ 1, ꯌꯨꯝ ꯇꯝꯅꯔꯦ꯫ ꯇꯨꯝꯕꯗ ꯃꯊꯛꯇ ꯆꯦꯜꯂꯛꯑꯦ ꯃꯔꯣꯜ ꯑꯃ, ꯈꯣꯡ ꯆꯤꯡꯉꯝꯃꯦ ꯃꯔꯣꯜ ꯑꯃ, ꯃꯪꯗ ꯀꯤꯔꯦ ꯃꯔꯣꯜ ꯑꯃ, ꯌꯨꯝ ꯇꯝꯅꯔꯦ꯫ ꯁꯤ ꯃꯌꯥꯝ ꯑꯃꯅꯦ ꯇꯧꯔꯤꯁꯦ꯫ ꯌꯨꯝ ꯇꯝꯅꯗꯅꯉꯥꯏ ꯏꯂꯥꯏ ꯂꯥꯏꯕ ꯍꯤꯗꯥꯛꯅꯤ꯫ ꯌꯨꯝꯗ ꯇꯝꯅꯗꯅꯉꯥꯏ ꯏꯂꯥꯏ ꯂꯥꯏꯕ ꯍꯤꯗꯥꯛꯇꯤ ꯀꯔꯤꯅꯣ? ꯌꯨꯝ ꯆꯪꯕꯗ ꯁꯂꯥꯝ ꯇꯧ꯫ ꯀꯨꯔꯥꯟꯒꯤ ꯍꯨꯀꯨꯝꯅꯦ, ꯌꯨꯝ ꯆꯪꯉꯗꯤ ꯁꯂꯥꯝ ꯇꯧ ꯍꯥꯏꯁꯦ꯫ ꯌꯨꯝꯗ ꯂꯩꯔꯤꯕ ꯃꯤꯁꯤꯡꯗꯣ ꯃꯗꯨꯗ ꯑꯩꯒꯤ ꯌꯨꯝꯗꯨꯗ ꯆꯪꯕꯗ ꯁꯂꯥꯝ ꯇꯧꯕ꯫ ꯌꯨꯝꯁꯤꯗ ꯃꯤ ꯑꯝꯇ ꯂꯩꯇꯦ, ꯅꯠꯇ꯭ꯔꯒ ꯃꯁꯤꯗ ꯆꯪꯉꯛꯄꯗ ꯑꯩꯅ ꯑꯍꯥꯟꯕꯅꯤ, ꯃꯤ ꯑꯝꯇ ꯂꯩꯔꯝꯗꯦ꯫ ꯑꯩꯒꯤ ꯀꯥ ꯇꯨꯝꯐꯝ ꯇꯣꯉꯥꯜꯂꯤ, ꯑꯗ ꯆꯪꯕꯗ ꯃꯤ ꯑꯝꯇ ꯂꯩꯇꯦ꯫ "ꯑꯁꯂꯥꯃꯨ ꯑꯂꯩꯅꯥ ꯋ ꯑꯂꯥ ꯏꯕꯥꯗꯤꯜꯂꯥꯍꯤ ꯁ꯭ꯋꯥꯂꯤꯍꯤꯟ"꯫ ꯃꯤ ꯂꯩꯔꯝꯗꯕ ꯃꯐꯝꯗ ꯁꯂꯥꯝ ꯇꯧꯕꯅꯤ꯫ ꯃꯤ ꯂꯩꯔꯝꯕ ꯑꯣꯏꯔꯦ, "ꯑꯁꯂꯥꯃꯨ ꯑꯂꯩꯀꯨꯝ ꯋꯔꯍꯃꯇꯨꯜꯂꯥꯍꯤ ꯋꯕꯔꯀꯥꯇꯨ"꯫ ꯍꯗꯤꯁ ꯁꯔꯤꯐꯇ ꯂꯥꯛꯏ, ꯃꯤꯁꯤꯅ ꯌꯨꯝꯗ ꯆꯪꯂꯛꯄ ꯃꯇꯝꯗ ꯁꯂꯥꯝ ꯇꯧꯔꯦ, ꯃꯥꯒꯤ ꯏꯃꯨꯡ ꯃꯅꯨꯡꯗ ꯂꯩꯔꯝꯃꯤꯕ ꯃꯤꯁꯤꯡꯗ, ꯂꯩꯔꯝꯗ꯭ꯔꯁꯨ ꯉꯁꯥꯏ ꯍꯥꯏꯔꯤ ꯃꯑꯣꯡꯗꯨꯗ, ꯑꯗꯨ ꯑꯣꯏꯕ ꯇꯥꯔꯗꯤ ꯁꯩꯇꯥꯟꯁꯤꯅ ꯈꯦꯛ ꯂꯥꯎꯔꯒ ꯍꯥꯏꯌꯦ, "ꯑꯐꯁꯣꯁ, ꯑꯩꯈꯣꯏ ꯂꯩꯐꯝ ꯂꯩꯇ꯭ꯔꯦ꯫" ꯈꯦꯛ ꯂꯥꯎꯔ ꯆꯦꯟꯈ꯭ꯔꯅꯤ꯫ ꯀꯔꯤꯒꯨꯝꯕ ꯆꯤꯡꯖꯨꯝꯁꯤ ꯆꯪꯕꯗ ꯁꯂꯥꯝ ꯇꯧꯗ꯭ꯔꯦꯅꯦ, ꯃꯥꯒꯤ ꯅꯨꯄꯤ ꯑꯉꯥꯡꯗ, ꯃꯆꯥ ꯃꯁꯨꯗꯨꯗ, ꯃꯥꯒꯤ ꯃꯆꯥꯗ, ꯀꯅꯥꯗ ꯁꯂꯥꯝ ꯇꯧꯗ꯭ꯔꯦ꯫ ꯌꯨꯝꯗꯨꯗ ꯆꯪꯂꯛꯄꯗ ꯌꯨꯝ ꯆꯪꯕꯒꯤ ꯁꯂꯥꯝꯗꯨ ꯇꯧꯗ꯭ꯔꯦ꯫ ꯑꯗꯨ ꯑꯣꯏꯕ ꯇꯥꯔꯗꯤ ꯁꯩꯇꯥꯟꯅ ꯍꯔꯥꯎꯔꯒ, ꯌꯥꯝꯅ ꯑꯩꯈꯣꯏꯒꯤ ꯄꯣꯠ ꯑꯃ ꯐꯪꯕꯗ ꯍꯔꯥꯎꯕꯗꯣ, ꯑꯜꯍꯝꯗꯨꯂꯤꯜꯂꯥꯍ ꯍꯥꯏꯅ ꯆꯤꯟꯗ ꯏꯈꯪ ꯈꯪꯍꯧꯗ꯭ꯔꯦ ꯑꯩꯈꯣꯏ ꯊꯣꯛꯏꯗꯅ꯫ ꯑꯗꯨꯃꯥꯏꯅ ꯁꯩꯇꯥꯟꯁꯤꯡꯁꯤꯅ ꯀꯩꯅꯣ? "ꯑꯩ, ꯐꯔꯦꯗ, ꯐꯔꯦ, ꯑꯩꯈꯣꯏꯒꯤ ꯂꯩꯐꯝ ꯂꯩꯔꯦ, ꯑꯩꯈꯣꯏꯒꯤ ꯂꯩꯐꯝ ꯂꯩꯔꯦ꯫" ꯁꯂꯥꯝ ꯇꯧꯗ꯭ꯔꯃꯤꯅ ꯃꯈꯣꯏ ꯀꯔꯤ ꯍꯥꯏꯔꯦ? "ꯑꯩꯈꯣꯏꯒꯤ ꯂꯩꯐꯝ ꯂꯩꯔꯦꯅ" ꯂꯥꯎꯔꯦ꯫ ꯖꯤꯁ ꯇꯔꯥ ꯑꯩꯈꯣꯏꯅ ꯄꯣꯠ ꯑꯃ ꯐꯪ ꯀꯥꯟꯗ ꯑꯜꯍꯝꯗꯨꯂꯤꯜꯂꯥꯍ ꯍꯥꯏꯕꯗ ꯏꯇꯅ ꯍꯔꯥꯎꯕꯗꯣ ꯑꯗꯨꯃꯥꯏꯅ ꯍꯔꯥꯎꯔꯒ ꯂꯥꯎꯋꯦ꯫ ꯌꯨꯝꯗꯨꯗ ꯁꯩꯇꯥꯟꯗꯨ ꯇꯥꯟꯊꯣꯛꯇ꯭ꯔꯃꯤꯅ ꯇꯨꯝꯃꯤꯉꯩꯗ ꯇꯝꯅꯔꯛꯄ, ꯁꯣꯔ ꯁꯣꯔ ꯆꯤꯡꯉꯛꯄ꯫ ꯁꯣꯔ ꯁꯣꯔ ꯆꯤꯡꯉꯛꯏꯕ ꯌꯨꯝꯗꯩ ꯇꯝꯅꯔꯛꯏꯁꯦ ꯀꯗꯥꯏꯗꯩꯅꯣ? ꯌꯨꯝꯗꯨꯗ ꯆꯪꯕꯗ ꯁꯂꯥꯝ ꯇꯧꯗꯕꯒꯤꯅꯦ꯫ ꯌꯨꯝꯗꯨ ꯍꯤꯐꯥꯖꯠ ꯑꯣꯏꯒꯅꯤ, ꯑꯩ ꯍꯤꯐꯥꯖꯠ ꯑꯣꯏꯒꯅꯤ꯫ ꯑꯗꯨꯅ ꯃꯔꯝ ꯑꯣꯏꯔꯒ ꯁꯂꯥꯝꯁꯦ ꯌꯥꯝꯅ ꯆꯦꯛꯁꯤꯟꯅ ꯇꯧꯒꯗꯕꯅꯤ꯫ ꯁꯂꯥꯝ ꯇꯧꯕꯒꯤ ꯀꯥꯟꯅꯕ ꯑꯃ, ꯑꯁꯥꯎꯕ ꯃꯤꯁꯦ, ꯃꯤꯁꯦ ꯐꯅ ꯌꯥꯝ ꯃꯥꯡꯗ ꯂꯩꯕ ꯃꯤꯁꯦ ꯁꯥꯎꯁꯅꯣꯕ, "ꯑꯁꯂꯥꯃꯨ ꯑꯂꯩꯀꯨꯝ" ꯍꯥꯏꯕ, ꯃꯥꯒꯤ ꯑꯁꯥꯎꯕꯗꯨ ꯃꯥꯡ꯫ ꯌꯦꯛꯅꯕꯒꯤ ꯍꯤꯗꯥꯛꯅꯤ, ꯁꯩꯇꯥꯟꯗꯒꯤ ꯉꯥꯛꯊꯣꯛꯅꯉꯥꯏꯒꯤ ꯍꯤꯗꯥꯛꯅꯤ, ꯑꯩꯒꯤ ꯖꯟꯅꯠ ꯐꯪꯅꯉꯥꯏꯒꯤ ꯍꯤꯗꯥꯛ꯫ ꯑꯗꯨꯅ ꯃꯔꯝ ꯑꯣꯏꯔꯒ ꯑꯜꯂꯥꯍꯒꯤ ꯅꯕꯤ ꯑꯂꯩꯍꯤ ꯁꯂꯥꯇꯨ ꯋꯁꯁꯂꯥꯝꯅ ꯍꯥꯏꯕꯤꯔꯝꯃꯤ ꯀꯔꯤꯅ? "ꯑꯐꯁꯨꯁ ꯁꯂꯥꯝ, ꯅꯈꯣꯏ ꯁꯂꯥꯝ ꯌꯥꯝꯅ ꯇꯧꯅꯧ, ꯁꯂꯥꯝ ꯌꯥꯝꯅ ꯁꯟꯗꯣꯛꯎ꯫" ꯆꯥꯍꯦ ꯃꯁꯛ ꯈꯪꯕ ꯃꯤ ꯑꯣꯏꯒꯦꯔꯥ, ꯈꯪꯗꯕ ꯃꯤ ꯑꯣꯏꯒꯦꯔꯥ, ꯁꯥꯔꯦ ꯃꯨꯁꯜꯃꯥꯟ ꯈꯨꯗꯤꯡꯃꯛꯇ, ꯁꯥꯔꯦ ꯃꯨꯁꯜꯃꯥꯟ ꯈꯨꯗꯤꯡꯃꯛꯇ꯫ ꯍꯥ, ꯃꯤꯅ ꯇꯨꯝꯃꯤ, ꯃꯤ ꯑꯃꯗꯤ ꯇꯨꯝꯗꯗ ꯂꯩ, ꯑꯇꯣꯞꯄ ꯃꯌꯥꯝ ꯇꯨꯝꯅꯔꯤ꯫ ꯑꯗꯨ ꯑꯣꯏꯕ ꯇꯥꯔꯗꯤ ꯃꯍꯥꯛ ꯈꯛꯇ ꯇꯥꯅꯉꯥꯏ ꯁꯂꯥꯝ ꯇꯧ꯫ ꯀꯟꯅ ꯇꯧꯒꯅꯨ, ꯃꯤ ꯇꯨꯝꯕ ꯊꯨꯒꯥꯏꯒꯅꯨ꯫ ꯃꯤ ꯀꯨꯔꯥꯟ ꯃꯌꯥꯝꯅ ꯇꯤꯂꯥꯋꯠ ꯇꯧꯔꯤ, ꯁꯂꯥꯝ ꯇꯧꯔꯨꯅꯨ꯫ ꯃꯤ ꯀꯨꯔꯥꯟ ꯇꯤꯂꯥꯋꯠꯇ ꯑꯀꯥꯏꯕ ꯑꯣꯏꯅꯤ꯫ ꯃꯁꯖꯤꯗꯁꯤꯗ ꯃꯤ ꯂꯣꯏꯅ ꯅꯃꯥꯖ ꯁꯣꯜꯂꯝꯃꯤ, ꯑꯩ ꯆꯪꯂꯛꯄ ꯀꯥꯟꯗ ꯅꯃꯥꯖ ꯁꯣꯟꯗꯕ ꯃꯤ ꯂꯩꯇꯦ꯫ ꯃꯤ ꯅꯃꯥꯖ ꯁꯣꯜꯂꯗꯤ ꯑꯀꯥꯏꯕ ꯑꯣꯏꯅꯤ, ꯁꯂꯥꯝ ꯇꯧꯔꯨꯅꯨ꯫ ꯏꯕꯥꯗꯠ ꯑꯃꯗ ꯂꯨꯞꯇ ꯂꯩꯔꯦ, ꯑꯗꯨ ꯑꯣꯏꯇꯥꯔꯗꯤ ꯁꯂꯥꯝ ꯇꯧꯔꯨꯅꯨ꯫ ꯅꯠꯇꯕ ꯇꯥꯔꯒꯗꯤ ꯁꯂꯥꯝ ꯇꯧ꯫ ꯑꯗꯨꯅ ꯑꯩꯈꯣꯏ ꯃꯔꯛꯇ ꯅꯨꯡꯁꯤꯅꯕ ꯍꯦꯟꯒꯅꯤ, ꯗꯨꯁꯃꯅꯤ ꯈꯇꯝ ꯇꯧꯒꯅꯤ, ꯁꯩꯇꯥꯟꯗꯒꯤ ꯉꯥꯛꯊꯣꯛꯀꯅꯤ, ꯑꯣꯔ ꯑꯜꯂꯥꯍ ꯇꯥꯂꯥꯅ ꯖꯟꯅꯠ ꯄꯤꯕꯤꯅꯉꯥꯏꯒꯤ ꯑꯆꯧꯕ ꯂꯝꯕꯤ ꯑꯣꯏꯒꯅꯤ꯫ ꯑꯗꯨꯅ ꯃꯔꯝ ꯑꯣꯏꯔꯒ ꯃꯄꯥꯅ ꯃꯆꯥꯗ ꯁꯂꯥꯝ ꯇꯧꯒꯗꯕꯅꯤ, ꯃꯆꯥꯅꯁꯨ ꯃꯄꯥꯗ ꯁꯂꯥꯝ ꯇꯧꯒꯗꯕꯅꯤ, ꯃꯄꯨꯅ ꯃꯊꯧꯅ ꯀꯩꯗꯧꯒꯗꯕꯅꯤ? ꯂꯧꯅ ꯂꯩꯅꯕ ꯌꯥꯕ ꯃꯤꯁꯤꯡꯗꯣ ꯑꯗꯨ ꯈꯛꯇꯅꯤ ꯁꯂꯥꯝ ꯇꯧꯅꯅꯨ ꯍꯥꯏꯅ ꯊꯤꯡꯉꯤꯁꯤ꯫ ꯂꯧꯅ ꯂꯩꯅꯕ ꯅꯤꯀꯥ ꯌꯥꯕ ꯅꯨꯄꯥ ꯅꯨꯄꯤꯁꯤꯡꯗꯣ ꯑꯗꯨ ꯈꯛꯇꯅꯤ ꯁꯂꯥꯝ ꯇꯧꯅꯨ ꯍꯥꯏꯅ ꯊꯤꯡꯉꯤꯁꯤ꯫ ꯑꯇꯣꯞꯄꯗꯤ ꯂꯣꯏ ꯁꯂꯥꯝ ꯇꯧꯗꯕꯤ, ꯅꯨꯄꯤꯁꯨ ꯅꯨꯄꯥꯁꯨ꯫ ꯑꯜꯂꯥꯍꯒꯤ ꯅꯕꯤ ꯑꯂꯩꯍꯤ ꯁꯂꯥꯇꯨ ꯋꯁꯁꯂꯥꯝꯅ ꯑꯉꯥꯡꯗ ꯁꯂꯥꯝ ꯇꯧꯔꯝꯃꯤ, ꯑꯍꯟꯗ ꯁꯂꯥꯝ ꯇꯧꯔꯝꯃꯤ, ꯂꯩꯔꯤꯕ ꯏꯃꯨꯡꯗ ꯂꯩꯕ ꯃꯤ ꯈꯨꯗꯤꯡꯃꯛꯇ ꯁꯂꯥꯝ ꯇꯧꯔꯝꯃꯤ꯫ ꯑꯗꯨꯅ ꯁꯂꯥꯝꯁꯤ ꯑꯥꯝ ꯇꯧꯕ ꯇꯥꯏ꯫ ꯁꯂꯥꯝ ꯇꯧꯅꯕ ꯇꯥꯔꯗꯤ ꯅꯨꯡꯁꯤꯅꯕ ꯍꯦꯟꯒꯅꯤ꯫ ꯑꯜꯂꯥꯍ ꯇꯥꯂꯥꯅ ꯑꯩꯈꯣꯏ ꯈꯨꯗꯤꯡꯃꯛ